ꯗꯥꯏꯃꯟ ꯔꯦꯗꯤꯑꯣꯒꯤ ꯉꯁꯤꯒꯤ ꯑꯅꯤꯁꯨꯕ ꯇ꯭ꯔꯥꯟꯁꯃꯤꯁꯟꯒꯤ ꯊꯧꯔꯝ ꯇꯥꯕꯤꯔꯤꯕꯁꯤꯡ ꯖꯦꯝꯁ ꯍꯩꯒ꯭ꯔꯨꯖꯝꯅ ꯇꯔꯥꯝꯅ ꯑꯣꯛꯆꯔꯤ꯫ ꯑꯩꯈꯣꯏꯅ ꯍꯥꯏꯖꯈꯤꯕ ꯗꯥꯏꯃꯟ ꯔꯦꯗꯤꯑꯣꯒꯤ ꯏꯃꯥ ꯍꯥꯏꯅ ꯁꯨꯝꯅ ꯁꯩꯍꯧꯕ ꯏꯁꯩ ꯑꯃ ꯑꯩꯈꯣꯏꯅ ꯈꯨꯗꯣꯜ ꯇꯝꯖꯈꯤꯕ ꯍꯥꯏꯔꯤꯕ ꯏꯁꯩ ꯑꯁꯤꯒꯤ ꯐꯦꯁꯕꯨꯛ ꯄꯦꯖ 91.2 ꯗꯥꯏꯃꯟ ꯔꯦꯗꯤꯑꯣ, ꯂꯣꯏꯅꯅ ꯑꯩꯈꯣꯏꯒꯤ ꯌꯨꯇ꯭ꯌꯨꯕ ꯆꯦꯅꯦꯜ ꯗꯥꯏꯃꯟ ꯔꯦꯗꯤꯑꯣ 91.2ꯒꯤ ꯂꯩꯖꯔꯤꯕꯁꯤꯗ ꯏꯁꯩ ꯑꯁꯤ ꯊꯥꯒꯠꯆꯕ, ꯂꯣꯏꯅꯅ ꯏꯁꯩ ꯑꯁꯤꯗ ꯀꯃꯦꯟ ꯗ꯭ꯔꯣꯞ ꯇꯧꯕꯤꯔꯝꯕꯁꯤꯡ, ꯉꯔꯥꯡ ꯃꯗꯔꯁ ꯗꯦ, ꯏꯃꯥꯒꯤ ꯅꯨꯃꯤꯠ ꯑꯁꯤꯗ ꯗ꯭ꯔꯣꯞ ꯇꯧꯕꯤꯔꯤꯕ ꯏꯁꯩ ꯑꯗꯨꯕꯨ ꯁꯄꯣꯔꯠ ꯇꯧꯕꯤꯔꯤꯕꯁꯤꯡꯒꯤꯗꯃꯛꯇ ꯑꯈꯟꯅꯕ ꯑꯩꯈꯣꯏꯅ ꯈꯨꯗꯣꯜ ꯇꯝꯖꯅꯕ ꯁꯨꯞꯅꯇꯪꯒꯤ ꯃꯤ ꯑꯅꯤ ꯂꯧꯈꯠꯆꯒꯦ ꯍꯥꯏꯅ ꯇꯧꯖꯔꯝꯕꯅꯤ꯫ ꯑꯗꯨꯕꯨ ꯊꯧꯔꯝꯁꯤꯗꯒꯤ ꯅꯨꯡꯁꯤꯕꯤꯕ ꯑꯩꯈꯣꯏꯒꯤ ꯏꯅꯥꯎ ꯑꯃꯁꯨ, ꯑꯦꯗꯤꯁꯟꯅꯁꯨ 500 ꯔꯨꯄꯤꯁ ꯃꯇꯦꯡ ꯄꯥꯡꯕꯤꯔꯦ꯫ ꯁꯣ, ꯃꯁꯤꯒ ꯂꯣꯏꯅꯅ ꯑꯩꯈꯣꯏꯅ ꯄ꯭ꯔꯥꯏꯖ ꯈꯔ ꯍꯦꯟꯒꯠꯆꯔꯒ ꯗꯥꯏꯃꯟ ꯔꯦꯗꯤꯑꯣꯒꯤ ꯑꯩꯈꯣꯏꯒꯤ ꯊꯧꯔꯝ ꯍꯥꯏꯖꯕ ꯇꯥꯔꯦ, ꯐꯦꯁꯕꯨꯛ ꯄꯦꯖꯁꯦ ꯍꯦꯛ ꯊꯥꯒꯠꯈꯤꯕꯒ ꯃꯗꯨꯒꯤ ꯇꯣꯞ ꯐꯦꯟ ꯃꯔꯤꯈꯛꯅ ꯍꯥꯏꯇꯥꯔꯦ, ꯗꯥꯏꯃꯟ ꯔꯦꯗꯤꯑꯣꯒꯤ ꯑꯩꯈꯣꯏꯒꯤ ꯊꯧꯔꯝꯁꯤ ꯑꯩꯈꯣꯏꯒꯤ ꯒ꯭ꯔꯨꯞꯁꯤꯗ ꯍꯦꯛꯇ ꯊꯥꯒꯠꯄꯤꯕ, ꯑꯇꯩ ꯒ꯭ꯔꯨꯞꯇꯁꯨ ꯍꯦꯛꯇ ꯊꯥꯒꯠꯄꯤꯕ, ꯑꯗꯣ ꯌꯥꯝꯅ ꯁꯄꯣꯔꯠ ꯇꯧꯕꯤꯕ ꯃꯤꯑꯣꯏ ꯃꯔꯤ ꯑꯃꯒ ꯃꯗꯨꯗꯒꯤ ꯂꯥꯏꯕꯛ ꯐꯕ ꯑꯅꯤ ꯑꯃꯒ ꯈꯟꯖꯔꯒ ꯍꯥꯏꯇꯥꯔꯦ, ꯉꯁꯤꯒꯤ ꯑꯣꯏꯅ ꯈꯔ ꯃꯁꯤꯡꯁꯦ ꯍꯦꯟꯒꯠꯆꯒꯦ꯫ ꯑꯗꯨꯒ ꯑꯩꯈꯣꯏ ꯍꯧꯖꯤꯛ ꯄꯥꯏꯗꯨꯅ ꯑꯩꯈꯣꯏ ꯁ꯭ꯇꯥꯐꯁꯤꯡꯅ ꯍꯥꯏꯔꯤꯕ ꯊꯥꯕꯤꯔꯛꯄꯁꯤꯡꯗꯨꯅꯤ꯫ ꯑꯩꯈꯣꯏꯒꯤ ꯗꯥꯏꯃꯟ ꯔꯦꯗꯤꯑꯣꯒꯤ ꯄꯦꯖꯇ ꯊꯥꯕꯤꯔꯛꯄꯁꯦ ꯃꯤꯗꯤ ꯃꯁꯤꯡ ꯑꯗꯨꯛꯀꯤ ꯌꯥꯝ ꯃꯇꯤꯛ ꯌꯥꯝꯈ꯭ꯔꯦ꯫ ꯑꯗꯨꯒ ꯍꯥꯏꯔꯤꯕ ꯃꯁꯤꯒꯤ ꯁꯤ ꯗꯥꯎ ꯌꯦꯡꯃꯤꯟꯅꯔꯒ ꯍꯥꯏꯇꯥꯔꯦ, ꯉꯁꯤꯒꯤ ꯗ꯭ꯔꯣꯁꯤꯗ ꯊꯧꯔꯝ ꯍꯧꯗꯣꯛꯄꯁꯤꯗ ꯏꯆꯝ ꯆꯝꯕꯅꯤ, ꯌꯥꯝꯅ ꯈꯨꯗꯣꯜ ꯃꯆꯥ ꯑꯃꯈꯛꯅꯤ ꯍꯥꯏꯇꯥꯔꯦ꯫ ꯏꯃꯥ ꯍꯥꯏꯔꯤꯕ ꯏꯁꯩ ꯑꯁꯤꯕꯨ ꯁꯄꯣꯔꯠ ꯇꯧꯕꯤꯔꯤꯕ ꯄꯨꯝꯅꯃꯛꯅ ꯍꯥꯏꯖꯕ ꯇꯥꯔꯦ, ꯃꯗꯨꯒꯤ ꯄꯤꯕꯤꯔꯛꯂꯤꯕ ꯀꯃꯦꯟꯠꯁꯤꯡ ꯑꯗꯨꯗꯒꯤ ꯑꯩꯈꯣꯏꯅ ꯂꯥꯏꯕꯛ ꯐꯕ ꯂꯧꯈꯠꯆꯒꯦ꯫ ꯁꯣ, ꯑꯍꯥꯟꯕꯗ ꯐꯦꯁꯕꯨꯛ ꯄꯦꯖꯇꯒꯤ ꯍꯥꯟꯅ ꯂꯧꯈꯠꯆꯒꯦ꯫ ꯑꯗꯣ ꯑꯉꯥꯡꯁꯤꯡ, ꯐꯦꯁꯕꯨꯛ ꯄꯦꯖꯀꯤ ꯈꯟꯒꯠꯄꯤꯔꯤꯕꯗꯨ ꯍꯥꯏꯐꯦꯠ ꯃꯌꯥꯝꯗ, ꯀꯔꯤ ꯍꯥꯏꯇꯥꯔꯦ, ꯑꯣꯠꯄꯤꯔꯣ, ꯃꯅꯤꯡ ꯃꯃꯥꯡ ꯊꯪꯕꯗ ꯍꯥꯏꯇꯥꯔꯦ, ꯂꯥꯏꯕꯛ ꯐꯕ ꯈꯟꯕꯤꯔꯣ꯫ ꯅꯤꯔꯃꯂꯥ, ꯍꯥꯏꯔꯤꯕꯁꯤꯗꯒꯤ ꯂꯥꯏꯕꯛ ꯐꯕ ꯑꯝꯇ ꯂꯧꯈꯠꯄꯤꯔꯛꯑꯣ꯫ ꯈꯔ ꯑꯃꯨꯛꯀ ꯅꯪꯅꯁꯨ ꯂꯧꯈꯠꯂꯝꯗꯥꯏꯗ ꯈꯤꯇꯪꯒ ꯑꯃꯨꯛ ꯑꯣꯠꯄꯤꯔꯣ ꯍꯥꯏꯇꯥꯔꯦ꯫ ꯑꯩꯈꯣꯏ ꯃꯤ ꯃꯃꯤꯡꯁꯤꯡꯁꯦ ꯏꯔꯒ ꯊꯥꯒꯠꯆꯕꯅꯤ, ꯑꯗꯨ ꯀꯅꯥꯅ ꯑꯣꯏꯒꯦ ꯍꯥꯏꯕꯗꯨ ꯌꯦꯡꯃꯤꯟꯅꯁꯤ꯫ ꯁꯣ ꯑꯃ ꯇꯥꯈꯤꯕꯗꯣ ꯑꯝꯇ ꯈꯨꯟꯕꯤꯌꯨ, ꯑꯗꯨꯒ ꯇꯥꯍꯟꯕꯤꯒꯅꯨ꯫ ꯂꯥꯏꯕꯛ ꯐꯕ ꯀꯅꯥꯅ ꯈꯪꯅꯤ, ꯇꯥꯈ꯭ꯔꯒꯗꯤ ꯅꯨꯡꯉꯥꯏꯇꯦ꯫ ꯑꯗꯨꯒ ꯂꯥꯏꯕꯛ ꯐꯕ ꯑꯝꯇꯪ ꯈꯟꯒꯠꯄꯤꯔꯣ, ꯅꯤꯔꯃꯂꯥ꯫ ꯑꯗꯨ ꯀꯅꯥꯅꯣ ꯍꯥꯏꯕꯗꯨ ꯌꯦꯡꯁꯤ꯫ ꯄꯥꯊꯣꯛꯄꯒꯤ ꯂꯥꯏꯚꯅꯤꯅ ꯗꯥꯏꯔꯦꯛ ꯑꯗꯨꯝ ꯃꯤꯡꯗꯣ ꯑꯗꯨꯝ ꯄꯥꯏꯕꯤꯔꯛꯑꯣ, ꯃꯤꯡꯗꯣ ꯍꯥꯏꯐꯦꯠ ꯄꯥꯏꯈꯠꯄꯤꯔꯛꯑꯣ꯫ ꯑꯃ ꯄꯥꯏꯈꯠꯄꯤꯔꯣ꯫ ꯑꯩꯒꯤ ꯈꯨꯠꯇ ꯄꯤꯕꯤꯔꯣ꯫ ꯁꯣ, ꯕꯤꯕꯤ, ꯕꯤꯕꯤ ꯏꯔꯦꯡꯕꯝ ꯍꯥꯏꯔꯤꯔꯥ? ꯍꯣꯏ, ꯕꯤꯕꯤ, ꯕꯤꯕꯤ ꯏꯔꯦꯡꯕꯝ꯫ ꯕꯤꯕꯤ, ꯕꯤꯕꯤ ꯏꯔꯦꯡꯕꯝꯁꯤ ꯂꯥꯏꯕꯛ ꯐꯕ ꯑꯣꯏꯔꯦ꯫ ꯑꯗꯨꯒ ꯕꯤꯕꯤ, ꯕꯤꯕꯤ ꯏꯔꯦꯡꯕꯝ꯫ ꯍꯟꯅ ꯍꯟꯅ ꯊꯥꯒꯠꯆꯔꯤ ꯕꯤꯕꯤ, ꯕꯤꯕꯤ ꯏꯔꯦꯡꯕꯝꯁꯤ ꯑꯩꯈꯣꯏꯒꯤ ꯂꯥꯏꯕꯛ ꯐꯕ ꯍꯥꯏꯕꯗꯨ ꯑꯣꯏꯔꯦ, ꯕꯤꯕꯤ, ꯕꯤꯕꯤ ꯏꯔꯦꯡꯕꯝꯅ꯫ ꯁꯣ, ꯄꯦꯟꯅ ꯏꯕꯅꯤꯅ ꯈꯤꯇꯪ ꯁꯣꯝꯗꯗꯤ ꯎꯗ꯭ꯔꯦ꯫ ꯑꯦꯅꯤꯋꯦ, ꯕꯤꯕꯤ, ꯕꯤꯕꯤ ꯏꯔꯦꯡꯕꯝ ꯍꯥꯏꯕꯁꯤꯅ ꯉꯁꯤꯒꯤ ꯑꯩꯈꯣꯏꯒꯤ ꯀꯩꯅꯣ ꯑꯣꯏꯔꯦ, ꯂꯥꯏꯕꯛ ꯐꯕ ꯑꯣꯏꯔꯦ꯫ ꯑꯗꯨꯒ ꯍꯥꯏꯔꯤꯕꯁꯤꯗꯒꯤ ꯕꯤꯕꯤ, ꯕꯤꯕꯤꯒꯤ ꯃꯊꯪꯗ ꯑꯃꯃꯨꯛ ꯂꯧꯈꯠꯅꯕ ꯇꯧꯁꯤ꯫ ꯑꯗꯨꯕꯨ ꯈꯨꯗꯣꯡꯆꯥꯕꯁꯤ ꯎꯒꯗ꯭ꯔꯥꯅ ꯑꯩꯅ ꯍꯣꯠꯅꯔꯤꯅꯤ꯫ ꯃꯤꯡꯁꯤ ꯕꯤꯕꯤ, ꯕꯤꯕꯤ ꯏꯔꯦꯡꯕꯝ ꯁꯤꯗ ꯎꯔꯦ꯫ ꯁꯣ, ꯕꯤꯕꯤ, ꯕꯤꯕꯤ ꯏꯔꯦꯡꯕꯝ ꯂꯥꯏꯚꯇ ꯌꯥꯎꯕꯤꯔꯝꯃꯗꯤ ꯌꯥꯝ ꯅꯨꯡꯉꯥꯏꯅꯤ꯫ ꯗꯥꯏꯃꯟ ꯔꯦꯗꯤꯑꯣꯅ ꯈꯨꯗꯣꯜ ꯇꯝꯖꯅꯕ ꯕꯤꯕꯤ, ꯕꯤꯕꯤ ꯏꯔꯦꯡꯕꯝ꯫ ꯁꯣ, ꯑꯩꯈꯣꯏꯒꯤ ꯁ꯭ꯇ꯭ꯔꯤꯃꯔꯁꯤꯡꯅ ꯈꯨꯕꯥꯛ ꯈꯨꯕꯤꯌꯨ ꯍꯥꯏꯖꯕ ꯇꯥꯔꯦ, ꯇꯥꯕꯤꯔꯤꯕ꯫ ꯑꯗꯨꯒ ꯃꯔꯛꯁꯤꯗ ꯑꯅꯤꯁꯨꯕ ꯑꯃꯨꯛ ꯂꯧꯈꯠꯆꯒꯦ꯫ ꯕꯤꯕꯤ, ꯕꯤꯕꯤ ꯏꯔꯦꯡꯕꯝꯁꯤ ꯌꯥꯎꯔꯗꯤ ꯌꯥꯝ ꯅꯨꯡꯉꯥꯏꯅꯤ꯫ ꯊꯧꯔꯝꯁꯤꯗ ꯍꯥꯏꯇꯥꯔꯦ, ꯑꯩꯈꯣꯏ ꯉꯝꯖꯕ ꯈꯨꯗꯣꯜ ꯇꯝꯃꯛꯅꯕ꯫ ꯁꯣ, ꯑꯅꯤꯁꯨꯕ ꯑꯃꯨꯛ ꯑꯩꯈꯣꯏ ꯂꯧꯈꯠꯆꯒꯦ꯫ ꯑꯅꯤꯁꯨꯕ ꯑꯩꯈꯣꯏꯒꯤ ꯐꯦꯁꯕꯨꯛꯇꯒꯤ ꯑꯅꯤ, ꯌꯨꯇ꯭ꯌꯨꯕꯇꯒꯤ ꯑꯅꯤ ꯍꯥꯏꯖꯕ ꯇꯥꯔꯦ꯫ ꯐꯦꯁꯕꯨꯛꯇꯒꯤ ꯑꯅꯤ, ꯑꯗꯣ ꯐꯦꯁꯕꯨꯛꯇꯒꯤ ꯑꯃꯒ ꯍꯧꯖꯤꯛꯀꯤ, ꯅꯤꯔꯃꯂꯥ, ꯑꯃꯒ ꯂꯧꯈꯠꯄꯤꯔꯣ꯫ KH ꯃꯤꯅꯔꯖꯥꯟ, KH ꯃꯤꯅꯔꯖꯥꯟ꯫ ꯁꯣ, ꯌꯦꯡꯃꯤꯟꯅꯁꯤ, KH ꯃꯤꯅꯔꯖꯥꯟꯒꯤꯁꯤꯁꯨ ꯑꯩ ꯅꯛꯁꯤꯟꯖꯔꯛꯀꯦ꯫ KH ꯃꯤꯅꯔꯖꯥꯟ꯫ KH ꯃꯤꯅꯔꯖꯥꯟ, ꯉꯁꯤꯒꯤ ꯂꯥꯏꯕꯛ ꯐꯕꯒꯤ ꯍꯥꯏꯇꯥꯔꯦ꯫ ꯑꯗꯨꯒ ꯃꯔꯛꯁꯤꯗ, ꯅꯤꯔꯃꯂꯥ, ꯀꯩꯅꯣꯗꯒꯤ, ꯌꯨꯇ꯭ꯌꯨꯕꯇꯒꯤ ꯑꯃꯨꯛ ꯍꯥꯏꯖꯕ ꯇꯥꯔꯦ꯫ ꯌꯨꯇ꯭ꯌꯨꯕꯇꯒꯤ ꯑꯅꯤ ꯑꯃꯨꯛ ꯂꯧꯈꯠꯁꯤ꯫ ꯑꯗꯣ ꯑꯍꯥꯟꯕꯒꯤ ꯑꯃ ꯂꯧꯈꯠꯄꯤꯔꯣ, ꯌꯨꯇ꯭ꯌꯨꯕꯀꯤꯗꯨ ꯑꯃꯨꯛ ꯇꯣꯠꯄꯤꯔꯣ, ꯃꯣꯅꯤꯀꯥ꯫ ꯑꯗꯨꯒ ꯂꯥꯏꯕꯛ ꯐꯕꯗꯣ ꯃꯅꯤꯡꯒꯤꯗꯨꯁꯨ ꯈꯔ ꯑꯣꯠꯄꯤꯔꯣ꯫ ꯃꯅꯤꯡ ꯊꯪꯕꯗꯣ ꯃꯃꯥꯡ ꯊꯪꯕꯅ ꯍꯦꯟꯅ ꯈꯨꯗꯣꯡꯆꯥꯕ ꯂꯩꯈ꯭ꯔꯅꯤ꯫ ꯌꯥꯝ ꯆꯝꯕ ꯈꯨꯗꯣꯜ ꯑꯃꯈꯛꯅꯤ ꯏꯁꯩꯁꯤꯗ ꯀꯃꯦꯟ ꯄꯤꯕꯤꯕꯒꯤꯅꯤ꯫ ꯑꯗꯣ ꯄꯨꯁꯄꯥꯒꯤ ꯑꯗꯨꯒꯤꯗꯣ ꯉꯁꯥꯏꯒꯤ ꯃꯔꯤ ꯑꯃ ꯂꯩꯕꯗꯣ ꯑꯃꯨꯛ ꯍꯥꯞꯆꯤꯟꯕꯤꯔꯣ, ꯄꯨꯁꯄꯥꯒꯤ ꯍꯥꯟꯅꯒꯤꯗꯨ ꯂꯧꯊꯣꯛꯄꯤꯔꯣ꯫ ꯑꯗꯨꯒ ꯑꯃ ꯂꯧꯈꯠꯄꯤꯔꯣ꯫ ꯃꯗꯥꯎꯂꯠ꯫ ꯁꯣ, ꯃꯊꯪꯒꯤꯁꯤꯅ ꯃꯗꯥꯎꯂꯠ, ꯑꯩꯈꯣꯏ ꯌꯨꯇ꯭ꯌꯨꯕꯀꯤꯅꯤ, ꯀꯃꯦꯟ ꯄꯤꯕꯤꯔꯛꯄ꯫ ꯁꯣ, ꯀꯃꯦꯟ ꯄꯤꯕꯤꯔꯛꯄꯗ ꯃꯗꯥꯎꯂꯠ, ꯃꯗꯥꯎꯂꯠꯀꯤꯁꯤꯒ ꯑꯩꯅ ꯎꯍꯟꯖꯅꯤꯡꯗꯅ ꯇꯧꯖꯕꯅꯤ꯫ ꯑꯗꯨ ꯃꯗꯥꯎꯂꯠ, ꯁꯣ, ꯃꯗꯥꯎꯂꯠ, ꯃꯗꯥꯎꯂꯠ꯫ ꯁꯣ, ꯎꯕꯤꯔꯦꯀꯣ ꯃꯌꯥꯝ, ꯃꯗꯥꯎꯂꯠ꯫ ꯑꯗꯨꯒ KH ꯃꯤꯅꯔꯖꯥꯟ꯫ ꯁꯣ, KH ꯃꯤꯅꯔꯖꯥꯟ꯫ ꯁꯣ, ꯑꯃꯒ ꯌꯨꯇ꯭ꯌꯨꯕꯇꯒꯤ, ꯍꯧꯖꯤꯛꯀꯤꯗꯨꯗꯒꯤ ꯑꯃꯒ ꯂꯧꯈꯠꯄꯤꯔꯣ꯫ ꯑꯟꯖꯂꯤ ꯅꯤꯡꯊꯧꯖꯝ꯫ ꯁꯣ, ꯑꯟꯖꯂꯤ ꯅꯤꯡꯊꯧꯖꯝ꯫ ꯑꯃꯨꯛ ꯌꯦꯡꯕꯤꯌꯨ, ꯑꯟꯖꯂꯤ ꯅꯤꯡꯊꯧꯖꯝꯁꯨ꯫ ꯎꯅꯅꯕ ꯑꯩ ꯅꯛꯁꯤꯟꯖꯔꯛꯀꯦ꯫ ꯁꯣ, ꯁꯤꯅꯤ ꯑꯩꯈꯣꯏꯒꯤ ꯈꯟꯖꯔꯤꯕ ꯁꯤꯗꯒꯤ ꯍꯥꯏꯇꯥꯔꯦ, ꯂꯥꯏꯕꯛ ꯐꯕ ꯑꯩꯈꯣꯏ ꯃꯤꯑꯣꯏ ꯃꯔꯤ, ꯐꯦꯁꯕꯨꯛꯇꯒꯤ ꯑꯅꯤ, ꯑꯗ ꯌꯨꯇ꯭ꯌꯨꯕꯇꯒꯤ ꯑꯅꯤ, ꯑꯗꯨꯒ ꯃꯤꯡꯗꯣ ꯑꯃꯨꯛ ꯂꯥꯎꯊꯣꯛꯆꯒꯦ, ꯑꯗꯨꯒ ꯃꯈꯣꯏꯒꯤ ꯑꯦꯀꯥꯎꯟ ꯅꯝꯕꯔ ꯑꯗꯨꯒ ꯐꯣꯟ ꯅꯝꯕꯔ ꯑꯩꯈꯣꯏꯗ ꯄꯤꯕꯤꯔꯗꯤ ꯌꯥꯝ ꯅꯨꯡꯉꯥꯏꯅꯤ꯫ ꯑꯗꯨ ꯃꯔꯛꯁꯤꯗ ꯉꯁꯥꯏꯒꯤ ꯑꯩꯈꯣꯏꯒꯤ ꯗꯥꯏꯃꯟꯒꯤ ꯐꯦꯁꯕꯨꯛ ꯄꯦꯖꯀꯤ ꯇꯣꯞ ꯐꯦꯟ ꯍꯥꯏꯇꯥꯔꯦ, ꯇꯣꯞ ꯐꯦꯟꯁꯤꯡꯁꯦ ꯃꯈꯣꯏ ꯃꯔꯤ, ꯃꯈꯣꯏ ꯃꯔꯤꯁꯤ ꯀꯅꯥ ꯀꯅꯥꯅꯣ ꯍꯥꯏ ꯀꯥꯟꯗ, ꯃꯃꯤꯡꯗꯨ ꯂꯥꯏꯕꯛ ꯐꯕ ꯑꯣꯏꯅ ꯃꯔꯤꯁꯤꯗꯒꯤ ꯑꯣꯏꯅ ꯂꯥꯎꯊꯣꯛꯆꯔꯒꯦ꯫ ꯃꯈꯣꯏ ꯃꯔꯤꯒꯤ ꯊꯧꯗꯥꯡꯁꯤ ꯗꯥꯏꯃꯟ ꯔꯦꯗꯤꯑꯣꯅ ꯍꯦꯛ ꯐꯦꯁꯕꯨꯛ ꯄꯦꯖꯇ ꯑꯩꯈꯣꯏꯅ ꯀꯔꯤꯒꯨꯝꯕ ꯑꯃ ꯊꯥꯒꯠꯂꯕ, ꯗꯥꯏꯃꯟꯒꯤꯅꯦꯅ ꯂꯩꯕ ꯄ꯭ꯔꯣꯒ꯭ꯔꯥꯝꯁꯦ, ꯃꯁꯤ ꯒ꯭ꯔꯨꯞ ꯑꯇꯩꯗ ꯁꯤꯌꯥꯔ ꯍꯦꯛꯇ ꯇꯧꯕꯤꯕ, ꯍꯦꯛꯇ ꯆꯪꯉꯒ ꯑꯩꯈꯣꯏꯒꯤ ꯒ꯭ꯔꯨꯞꯁꯤꯗꯁꯨ ꯍꯦꯛꯇ ꯆꯪꯉꯒ ꯑꯗꯨꯝ ꯁꯤꯌꯥꯔ ꯇꯧꯕꯤꯕ, ꯑꯗꯨꯒ ꯗꯥꯏꯃꯟ ꯍꯦꯛ ꯊꯥꯒꯠꯂꯤꯕ ꯄꯣꯠꯁꯦ ꯃꯤ ꯌꯥꯝ ꯌꯦꯡꯅꯕ, ꯃꯤ ꯈꯪꯅꯕ ꯍꯥꯏꯗꯅ ꯍꯦꯛꯇ ꯊꯥꯒꯠꯄꯤꯕ, ꯑꯗꯨ ꯒ꯭ꯔꯨꯞꯇ ꯁꯤꯌꯥꯔ ꯌꯥꯝ ꯇꯧꯕꯤꯕꯒꯤ ꯍꯥꯏꯇꯥꯔꯦ, ꯃꯤꯑꯣꯏ ꯃꯔꯤꯅꯤ꯫ ꯇꯝꯐꯥ ꯀꯔꯅꯥꯇꯀꯥꯗꯒꯤ, ꯑꯗꯨꯒ ꯔꯕꯤ ꯁꯨꯡ, ꯑꯗꯨꯒ ꯑꯃꯅ ꯂꯤꯛꯂꯥ ꯅꯤꯡꯊꯧꯖꯝ, ꯑꯗꯨꯒ ꯑꯗꯨꯒ ꯑꯃꯅ ꯅꯤꯡꯊꯦꯝ ꯑꯣꯏꯅꯥꯝ꯫ ꯍꯥꯏꯔꯤꯕ ꯃꯔꯤꯁꯤꯅꯤ ꯌꯥꯝꯅ ꯇꯧꯕꯤꯕꯁꯦ꯫ ꯑꯇꯩꯁꯨ ꯈꯔ ꯈꯔ ꯇꯧꯕꯤ, ꯇꯧꯕꯗꯤ, ꯑꯗꯨꯒ ꯃꯈꯣꯏ ꯃꯔꯤꯁꯤꯅ ꯈ꯭ꯋꯥꯏꯗꯒꯤ ꯍꯦꯟꯅ ꯗꯥꯏꯃꯟꯒꯤ ꯄ꯭ꯔꯣꯒ꯭ꯔꯥꯝꯁꯤ ꯑꯩꯈꯣꯏꯒꯤ ꯄꯦꯖ ꯑꯇꯩꯗ ꯍꯥꯏꯇꯥꯔꯦ, ꯁꯤꯌꯥꯔ ꯌꯥꯝ ꯇꯧꯕꯒꯤꯗꯃꯛ ꯍꯥꯏꯇꯥꯔꯦ, ꯃꯈꯣꯏ ꯃꯔꯤꯁꯤꯒꯤ ꯃꯅꯨꯡꯗꯁꯨ ꯈꯟꯃꯤꯟꯅꯁꯤ, ꯑꯗꯨꯒ ꯂꯥꯏꯕꯛ ꯐꯕ ꯑꯝꯇ ꯌꯦꯡꯃꯤꯟꯅꯁꯤ꯫ ꯅꯤꯔꯃꯂꯥ, ꯂꯧꯈꯠꯄꯤꯌꯨ ꯃꯈꯣꯏ ꯃꯔꯤꯗꯨ ꯃꯅꯨꯡꯗꯒꯤ꯫ ꯈ꯭ꯋꯥꯏꯗꯒꯤ ꯌꯥꯝꯅ ꯇꯧꯕꯤꯕ ꯍꯥꯏꯇꯥꯔꯦ, ꯑꯍꯤꯡ ꯑꯣꯏꯒꯦꯔꯥ, ꯑꯗꯩ ꯑꯩꯈꯣꯏꯅ ꯍꯦꯛ ꯊꯥꯒꯠꯆꯔꯁꯨ, ꯑꯍꯤꯡ ꯀꯩꯅꯣ ꯌꯥꯝ ꯊꯦꯡꯉꯁꯨ ꯉꯥꯏꯔꯦ, ꯑꯩꯈꯣꯏꯅ ꯊꯥꯒꯠꯄ ꯄꯣꯠꯁꯦ ꯑꯗꯨꯝ ꯑꯍꯤꯡ ꯑꯩꯈꯣꯏꯅ ꯍꯦꯛ ꯊꯥꯒꯠꯈꯤꯕ ꯉꯥꯏꯍꯥꯛ ꯂꯩꯔꯒ ꯑꯗꯨꯝ ꯍꯦꯛꯇꯃꯛ ꯒ꯭ꯔꯨꯞ ꯑꯇꯩꯗ ꯌꯥꯝꯅ ꯀꯩꯅꯣ ꯇꯧꯕꯤꯕ ꯃꯤꯅꯤ, ꯔꯕꯤ ꯁꯨꯡ꯫ So, thank you so much, Ravi ꯁꯨꯡ꯫ ꯁꯣ, ꯔꯕꯤ ꯁꯨꯡꯅꯦ, ꯑꯗꯨꯒ ꯑꯃꯇꯪꯒ ꯑꯅꯤꯗꯨꯒꯤ ꯃꯅꯨꯡꯗꯒꯤ ꯍꯥꯏꯇꯥꯔꯦ꯫ ꯁꯣ, ꯅꯨꯄꯤ ꯑꯃꯇꯪꯒ, ꯌꯥꯎꯔꯛꯑꯗꯤ ꯑꯃꯨꯛ ꯌꯥꯝ ꯅꯨꯡꯉꯥꯏꯗꯣꯏꯅꯤ꯫ ꯑꯗꯨꯕꯨ ꯌꯦꯡꯃꯤꯟꯅꯁꯤ, ꯑꯃꯇꯪꯒ ꯈꯟꯕꯤꯔꯣ ꯃꯌꯥꯝ ꯃꯔꯛꯇꯨꯗꯒꯤ꯫ ꯑꯃꯅ ꯇꯝꯐꯥ, ꯀꯔꯅꯥꯇꯀꯥꯗꯒꯤ꯫ ꯁꯣ, ꯌꯥꯝ ꯅꯨꯡꯉꯥꯏꯖꯩ꯫ ꯁꯤ ꯑꯃꯨꯛ ꯎꯖꯔꯛꯀꯦ, ꯁ꯭ꯀ꯭ꯔꯤꯟꯗ ꯅꯛꯁꯟꯖꯔꯒ꯫ ꯁ꯭ꯀ꯭ꯔꯤꯟ ꯅꯛꯁꯜꯂꯗꯤ ꯀꯦꯃꯦꯔꯥ ꯆꯦꯟꯖ꯫ This. ꯇꯝꯐꯥ꯫ ꯊꯥꯒꯠꯆꯔꯤ꯫ ꯁꯤꯅꯦꯕ ꯑꯩꯈꯣꯏ ꯗꯥꯏꯃꯟ ꯔꯦꯗꯤꯑꯣꯒꯤ ꯏꯃꯥ ꯍꯥꯏꯕ ꯏꯁꯩꯗꯨꯗ ꯁꯞꯄꯣꯔꯠ ꯌꯥꯝꯅ ꯇꯧꯕꯤꯔꯛꯄꯁꯤꯡ ꯍꯥꯏꯖꯕ ꯇꯥꯔꯦ꯫ ꯑꯇꯩꯁꯨ ꯂꯣꯏ ꯁꯞꯄꯣꯔꯠ ꯇꯧꯕꯤ, ꯃꯣꯔ ꯗꯦꯟ ꯉꯁꯤꯒꯤ ꯉꯔꯥꯡ ꯈꯛꯇꯪ ꯊꯥꯒꯠꯄꯗꯨ ꯃꯤ 10,000 ꯍꯦꯟꯅ ꯌꯦꯡꯕꯤꯕ, ꯑꯗꯨꯒ ꯄꯨꯟꯅ ꯍꯥꯏꯇꯥꯔꯦ, ꯄꯨꯟꯅ ꯏꯁꯩꯁꯤꯗ ꯌꯦꯡꯈꯤꯕ ꯃꯁꯤꯡꯁꯦ ꯄꯨꯟꯅ ꯂꯥꯈ 2ꯒꯤ ꯃꯌꯥ ꯌꯧꯔꯦ꯫ ꯁꯣ, ꯌꯥꯝ ꯅꯨꯡꯉꯥꯏꯖꯩ ꯏꯁꯩꯁꯦ ꯇꯥꯕꯤꯕ ꯑꯃꯗꯤ ꯁꯞꯄꯣꯔꯠ ꯇꯧꯕꯤꯔꯤꯕ ꯑꯗꯨꯒꯤꯗꯃꯛ꯫ ꯑꯗꯨꯒ ꯗꯥꯏꯃꯟ ꯔꯦꯗꯤꯑꯣꯅ ꯃꯊꯪ ꯃꯊꯪ ꯑꯩꯈꯣꯏꯅ ꯍꯣꯠꯅꯖꯔꯛꯄꯁꯤꯡꯗ ꯍꯦꯟꯅ ꯁꯞꯄꯣꯔꯠ ꯇꯧꯕꯤꯒꯅꯤ ꯍꯥꯏꯅ ꯈꯜꯂꯤ꯫ ꯇꯁꯦꯡꯕꯗꯤ ꯏꯃꯥ ꯍꯥꯏꯕ ꯏꯁꯩꯗꯨꯗ ꯃꯃꯥ ꯃꯆꯥ ꯅꯨꯡꯁꯤꯅꯕ ꯑꯗꯨꯒ ꯌꯥꯝꯅ ꯆꯝꯕ ꯏꯁꯩ ꯑꯃꯅꯤ꯫ ꯑꯗꯩꯗ ꯄꯨꯛꯅꯤꯡꯅ ꯑꯗꯣꯝꯅ ꯃꯤꯠꯇꯒꯤ ꯄꯤ ꯇꯥꯕ ꯃꯈꯩ ꯇꯥꯕꯤꯕ, ꯑꯗꯨꯒ ꯃꯗꯨꯒꯤꯗꯃꯛꯇ ꯊꯥꯒꯠꯆꯔꯤ꯫ ꯑꯇꯩ ꯈꯟꯒꯠꯈꯤꯗꯕꯁꯤꯡ ꯑꯗꯨ ꯃꯈꯣꯏꯅ ꯇꯥꯔꯦ ꯍꯥꯏꯕꯒꯤ ꯋꯥꯐꯝ ꯂꯩꯇꯦ꯫ ꯃꯤ ꯌꯥꯝꯃꯤ, ꯄꯨꯟꯅ ꯀꯣꯃꯦꯟ ꯄꯤꯕꯤꯔꯛꯏꯁꯦ 600 ꯁꯝꯊꯤꯡ ꯈꯔꯅꯤ ꯍꯦꯜꯂꯤꯁꯦ, ꯑꯗꯨ ꯂꯣꯏꯅꯃꯛꯇꯤ ꯃꯤꯡ ꯄꯥꯊꯣꯛꯆꯕ ꯉꯝꯖꯗ꯭ꯔꯦ꯫ ꯐꯦꯁꯕꯨꯛꯇ 200 ꯈꯔ, ꯑꯗꯨꯒ ꯑꯇꯣꯞꯄ ꯉꯁꯤ ꯉꯔꯥꯡ ꯈꯛꯇꯪꯒꯤ ꯊꯥꯒꯠꯄꯗ ꯌꯨꯇ꯭ꯌꯨꯕꯇ ꯈꯔ ꯍꯦꯟꯅ ꯂꯥꯛꯏ, ꯍꯥꯟꯅꯒꯤ 73 ꯑꯃ, ꯑꯗꯨꯒ ꯌꯥꯝꯅ ꯍꯦꯟꯈ꯭ꯔꯦ, ꯄꯨꯟꯅ ꯄꯥꯔꯨꯔꯗꯤ 700ꯀ ꯈꯔ ꯍꯦꯟꯅ ꯍꯦꯟꯈ꯭ꯔꯦ꯫ ꯑꯗꯨ ꯁꯤꯌꯥꯔ ꯇꯧꯕꯤꯕꯗ 800ꯒ ꯈꯔ ꯍꯦꯟꯅ꯫ ꯑꯗꯨꯒ ꯇꯝꯐꯥ ꯆꯨꯟ, ꯔꯕꯤ ꯁꯨꯡ, ꯑꯟꯖꯂꯤ ꯅꯤꯡꯊꯧꯖꯝ, KH ꯃꯤꯅꯔꯖꯥꯟ, ꯕꯤꯕꯤ ꯏꯔꯦꯡꯕꯝ, ꯑꯗꯨꯒ ꯃꯗꯥꯎꯂꯠ ꯃꯗꯥꯎꯂꯠ ꯍꯥꯏꯔꯤꯕꯁꯤꯡ ꯑꯁꯤꯅꯤ꯫ ꯁꯣ, ꯁꯤꯅ ꯋꯤꯅꯔꯅꯤ꯫ ꯁꯣ, ꯄ꯭ꯂꯤꯖ, ꯍꯥꯏꯔꯤꯕꯁꯤꯡ ꯑꯁꯤ ꯗꯥꯏꯃꯟ ꯔꯦꯗꯤꯑꯣꯗ ꯀꯔꯤꯒꯨꯝꯕ ꯂꯥꯏꯚꯁꯤꯗꯒ ꯌꯥꯎꯕꯤꯔꯗꯤ, ꯂꯥꯏꯚꯇ ꯑꯩ ꯌꯥꯎꯖꯔꯤꯅ ꯍꯥꯏꯔꯗꯤ ꯑꯃꯨꯛ ꯍꯦꯟꯅ ꯅꯨꯡꯉꯥꯏꯗꯣꯏꯅꯤ꯫ ꯂꯥꯏꯚꯁꯤꯗ ꯌꯥꯎꯕꯤꯕ ꯂꯩꯕ꯭ꯔꯥ ꯍꯥꯏꯔꯤꯕꯁꯤꯡ ꯑꯁꯤꯒꯤ ꯃꯔꯛꯇ? ꯑꯦꯅꯤꯋꯦ, ꯍꯥꯏꯔꯤꯕꯁꯤꯡ ꯑꯁꯤ ꯑꯗꯣꯝꯒꯤ ꯈ꯭ꯋꯥꯏꯗꯒꯤ ꯅꯛꯅꯕ ꯃꯔꯨꯞ ꯃꯄꯥꯡ ꯂꯩꯔꯁꯨ ꯁꯨꯃꯥꯏꯅ ꯇꯧꯗꯅ ꯗꯥꯏꯃꯟꯒꯤ ꯀꯩꯅꯣꯗꯨ ꯂꯩꯔꯦ ꯍꯥꯏꯔꯒ ꯑꯩꯈꯣꯏꯒꯤ ꯅꯝꯕꯔꯗ ꯃꯁꯥ ꯃꯁꯥꯅ ꯑꯃꯨꯛꯇꯪ, ꯅꯝꯕꯔꯁꯤꯗꯤ ꯈꯪꯖꯗꯕꯅꯤꯅ ꯍꯥꯏꯇꯥꯔꯦ, ꯃꯔꯨꯑꯣꯏꯅ ꯇꯝꯐꯥꯒꯤ ꯅꯝꯕꯔ ꯑꯩꯈꯣꯏꯅ ꯈꯪꯖꯔꯦ, ꯔꯕꯤꯒꯤ ꯅꯝꯕꯔ ꯑꯩꯈꯣꯏꯅ ꯈꯪꯖꯔꯦ, ꯕꯤꯕꯤ ꯏꯔꯦꯡꯕꯝ ꯅꯝꯕꯔ ꯑꯩꯈꯣꯏꯅ ꯈꯪꯖꯗꯦ, ꯃꯤꯅꯔꯖꯥꯟꯒꯤ ꯅꯝꯕꯔ ꯈꯪꯉꯦ, ꯃꯤꯅꯔꯖꯥꯟ ꯂꯤꯂꯣꯡꯗꯒꯤꯅꯤ꯫ ꯃꯗꯥꯎꯂꯠꯁꯤ ꯀꯔꯤ ꯂꯝꯗꯒꯤꯅꯣ, ꯀꯔꯤ ꯂꯝꯅꯣ ꯑꯩ ꯈꯪꯖꯗ꯭ꯔꯦ꯫ ꯑꯟꯖꯂꯤꯁꯨ ꯑꯃꯨꯛ ꯑꯩꯅ ꯈꯪꯖꯗ꯭ꯔꯦ꯫ ꯕꯤꯕꯤ ꯏꯔꯦꯡꯕꯝꯁꯨ ꯑꯩꯅ ꯅꯝꯕꯔ ꯈꯪꯖꯗ꯭ꯔꯦ꯫ ꯁꯣ, ꯇꯝꯐꯥꯅꯦ, ꯔꯕꯤꯅꯦ, ꯃꯤꯅꯔꯖꯥꯅꯦ, ꯑꯍꯨꯝꯁꯤꯃ ꯅꯝꯕꯔ ꯈꯪꯉꯦ, ꯑꯗꯨꯒ ꯑꯅꯥꯗꯔ ꯊ꯭ꯔꯤ ꯑꯃꯗꯤ ꯑꯩꯅ ꯅꯝꯕꯔ ꯈꯪꯖꯗ꯭ꯔꯦ꯫ ꯑꯗꯣ ꯅꯝꯕꯔꯗꯨ ꯈꯪꯉꯒꯗꯤ ꯄ꯭ꯂꯤꯖ, ꯄ꯭ꯂꯤꯖ, ꯄ꯭ꯂꯤꯖ ꯑꯩꯈꯣꯏꯗ ꯁꯤꯌꯔ ꯇꯧꯕꯤꯔꯣ꯫ ꯍꯟꯅ ꯍꯟꯅ ꯊꯥꯒꯠꯆꯔꯤ ꯃꯌꯥꯝ ꯄꯨꯝꯅꯃꯛ꯫ ꯍꯧꯖꯤꯛꯁꯤ ꯃꯈꯥ ꯇꯥꯔꯛꯄꯁꯦ ꯗꯥꯏꯃꯟ ꯔꯦꯗꯤꯑꯣꯒꯤ ꯑꯅꯤꯁꯨꯕ ꯊꯧꯔꯝꯗ ꯁꯨꯃꯥꯡ ꯂꯤꯂꯥꯒꯤ ꯊꯧꯔꯝꯅꯤ꯫ ꯁꯣ, ꯁꯨꯃꯥꯡ ꯂꯤꯂꯥ ꯑꯃꯨꯛ ꯇꯥꯕꯤꯁꯤ꯫ ꯃꯊꯪ ꯃꯊꯪ ꯊꯧꯔꯝ ꯇꯥꯕꯤꯁꯤ꯫ ꯍꯣꯔꯦꯟ ꯑꯊꯦꯡꯕꯗꯁꯨ ꯏꯟꯁꯄꯦꯛꯇꯔ ꯇꯌꯥꯏꯅꯆꯤꯡꯕ ꯉꯁꯤꯒꯤ ꯊꯝꯖꯔꯤꯕ ꯊꯧꯔꯝꯁꯤꯡ ꯄꯨꯝꯅꯃꯛ ꯇꯥꯃꯤꯟꯅꯁꯤ꯫ Thank you so much. Thank you for joining. ꯊꯥꯒꯠꯆꯔꯤ ꯃꯌꯥꯝ ꯄꯨꯝꯅꯃꯛ ꯗꯥꯏꯃꯟ ꯔꯦꯗꯤꯑꯣꯒꯤ ꯏꯃꯥ ꯍꯥꯏꯔꯤꯕ ꯏꯁꯩꯁꯤꯕꯨ ꯁꯄꯣꯔꯠ ꯇꯧꯕꯤꯕꯁꯤꯒꯤꯗꯃꯛ꯫ ꯖꯦꯝꯁ ꯁꯒꯨꯔꯖꯝꯅ ꯑꯃꯨꯛ ꯍꯟꯅ ꯃꯌꯥꯝ ꯄꯨꯝꯅꯃꯛꯄꯨ ꯈꯨꯔꯨꯝꯖꯔꯤ, ꯂꯣꯏꯅꯅ ꯃꯈꯥ ꯊꯧꯔꯝ ꯇꯥꯕꯤꯅꯅꯕꯒꯤ ꯃꯌꯥꯝ ꯄꯨꯝꯅꯃꯛꯇ ꯑꯃꯨꯛꯁꯨ ꯅꯣꯜꯂꯨꯛꯆꯔꯤ꯫ Thank you so much.